ꯉꯁꯤ ꯐꯣꯡꯈꯤꯕ ꯇꯣꯉꯥꯟ ꯇꯣꯉꯥꯟꯕ ꯄꯥꯎ-ꯆꯦꯁꯤꯡ ꯑꯃꯗꯤ ꯁꯣꯁꯤꯌꯦꯜ ꯃꯦꯗꯤꯌꯥꯗꯒꯤ ꯂꯧꯈꯠꯆꯕ ꯄꯥꯎꯁꯤꯡꯒꯤ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ, ꯀꯨꯀꯤ ꯇꯦꯔꯣꯔꯤꯁꯇ ꯆꯥꯄ ꯑꯃ, ꯉꯝꯂꯦꯂꯥꯟ ꯑꯦꯂꯥꯏ ꯂꯥꯜꯕꯣꯏ ꯇꯧꯊꯥꯡ ꯁꯣꯡꯄꯤ ꯗꯤꯁꯇ꯭ꯔꯤꯛ ꯍꯣꯁꯄꯤꯇꯥꯜꯗ ꯑꯣꯗꯤ ꯆꯠꯄꯗꯒꯤ ꯂꯥꯏꯀꯟꯅꯕ ꯉꯝꯗꯅ ꯁꯤꯈ꯭ꯔꯦ꯫ ꯕꯔꯃꯥꯒꯤ ꯂꯥꯟꯗ ꯔꯦꯕꯦꯜꯁꯤꯡꯅ ꯚꯤꯗꯤꯑꯣ ꯐꯨꯇꯦꯖ ꯌꯥꯝꯅ ꯂꯥꯏꯅ ꯊꯥꯗꯣꯔꯛꯂꯤꯕꯁꯤ ꯃꯣꯏꯗꯤ ꯂꯥꯟ ꯀꯥꯞꯅ ꯀꯥꯞꯅ ꯍꯦꯠꯇ ꯀꯦꯃꯦꯔꯥ ꯍꯥꯞꯄꯒ ꯀꯥꯞꯅꯔꯤ꯫ ꯆꯨꯔꯥꯆꯥꯟꯄꯨꯔꯗ ꯑꯃꯅ ꯀꯨꯀꯤꯂꯦꯟꯅꯤ ꯍꯥꯏ, ꯑꯃꯅ ꯖꯣꯂꯦꯟꯅꯤ ꯍꯥꯏ ꯇꯧꯗꯅ ꯑꯀꯟꯕ ꯃꯑꯣꯡꯗ ꯃꯄꯨꯒꯤ ꯑꯌꯥꯕ ꯌꯥꯎꯗꯅ ꯔꯤꯐ꯭ꯌꯨꯖꯤ ꯃꯁꯦꯜ ꯃꯨꯟꯅꯅꯕ ꯁꯨꯡꯂꯦꯞ ꯂꯦꯞꯇ꯭ꯔꯤ꯫ ꯀꯨꯀꯤ-ꯖꯣ, ꯃꯤꯇꯩ ꯑꯃꯗꯤ ꯅꯥꯒꯥ MLAꯁꯤꯡ ꯗꯦꯜꯂꯤꯗ ꯂꯥꯛꯅꯕ ꯁꯦꯟꯇꯔꯅ ꯈꯪꯍꯜꯂꯛꯄ ꯌꯥꯝꯅ ꯂꯩꯔꯤ ꯍꯥꯏꯅ ꯀꯨꯀꯤ-ꯖꯣ MLA ꯑꯃꯅ ꯐꯣꯡꯗꯣꯔꯛꯂꯤ꯫ ꯆꯤꯟ ꯁ꯭ꯇꯦꯠꯀꯤ ꯇꯦꯗꯤꯝ ꯇꯥꯎꯟꯁꯤꯞꯇ ꯑꯀꯟꯕ ꯃꯑꯣꯡꯗ ꯈꯨꯠ ꯊꯣꯛꯅꯔꯛꯄꯗꯒꯤ ꯃꯤꯑꯣꯏ 2000 ꯔꯣꯝ ꯂꯥꯟꯖꯦꯟꯅꯔꯛꯈ꯭ꯔꯦ꯫ ꯗꯦꯜꯂꯤꯒꯤ ꯕ꯭ꯂꯥꯁ ꯇꯧꯍꯟꯈꯤꯕ ꯗꯥꯛꯇꯔ ꯎꯃꯔ ꯅꯥꯕꯤꯒꯤ ꯄꯨꯜꯋꯥꯃꯥꯗ ꯂꯩꯕ ꯌꯨꯝ ꯖꯝꯃꯨ ꯑꯦꯟ ꯀꯥꯁꯃꯤꯔ ꯄꯨꯂꯤꯁꯅ IED ꯁꯤꯖꯤꯟꯅꯗꯨꯅ ꯊꯨꯒꯥꯏꯈ꯭ꯔꯦ꯫ ꯃꯅꯤꯄꯨꯔꯒꯤ ꯔꯤꯐ꯭ꯌꯨꯖꯤ ꯀꯨꯀꯤꯁꯤꯡꯅꯤ PDFꯇ ꯌꯥꯎꯔꯒ ꯕꯔꯃꯥꯗ ꯃꯤꯇꯩ ꯑꯃꯗꯤ ꯖꯨꯟꯇꯥꯗ ꯂꯥꯟ ꯍꯧꯔꯤꯕꯅꯤ꯫ ꯈꯨꯠꯂꯥꯏ ꯂꯥꯛꯄꯒꯤ ꯊꯧꯗꯣꯛꯇ ꯆꯦꯟꯅꯕꯅꯤ ꯍꯥꯏꯕ ꯃꯤꯑꯣꯏ ꯑꯃ NIAꯅ ꯋꯥꯍꯪ ꯄꯥꯎꯍꯪ ꯇꯧꯕꯗ ꯑꯌꯥꯕ ꯄꯤꯈ꯭ꯔꯦ꯫ ꯑꯅꯧꯕ ꯂꯩꯉꯥꯛ ꯑꯃ ꯁꯦꯝꯗ꯭ꯔꯤꯉꯩ ꯀꯨꯀꯤ ꯑꯣꯔꯒꯅꯥꯏꯖꯦꯁꯟꯁꯤꯡꯅꯗꯤ ꯄꯣꯂꯤꯇꯤꯀꯦꯜ ꯁꯣꯂꯨꯁꯟ ꯑꯃ ꯍꯥꯟꯅ ꯄꯨꯔꯛꯅꯕ ꯗꯤꯃꯥꯟ ꯇꯧꯔꯤ꯫ ꯀꯛꯆꯤꯡꯗ ꯑꯐ꯭ꯔꯤꯀꯥꯟ ꯁ꯭ꯋꯥꯏꯟ ꯐꯤꯚꯔ ꯁꯟꯗꯣꯔꯛꯄꯗꯒꯤ ꯗꯤꯁꯇ꯭ꯔꯤꯛ ꯃꯦꯖꯤꯁꯇ꯭ꯔꯦꯠꯅ ꯖꯒꯥꯁꯤꯡ ꯑꯗꯨꯗ ꯏꯟꯐꯦꯛꯁꯟ ꯑꯃꯁꯨꯡ ꯁꯔꯚꯤꯂꯦꯟꯁ ꯖꯣꯟ ꯂꯥꯎꯊꯣꯛꯈ꯭ꯔꯦ꯫ ꯑꯦꯅꯤ ꯀꯨꯀꯤ ꯇ꯭ꯔꯥꯏꯕ ꯑꯁꯤ ST ꯂꯤꯁꯇꯒꯤ ꯂꯧꯊꯣꯛꯅꯕ ꯇꯛꯁꯤꯟꯈ꯭ꯔꯦ꯫ ꯅꯣꯔꯊ ꯏꯁ ꯔꯤꯖꯟꯗ ꯗ꯭ꯔꯒ ꯇ꯭ꯔꯥꯐꯤꯀꯤꯡ ꯃꯄꯨꯡ ꯐꯥꯅ ꯂꯥꯛꯁꯤꯟꯅꯕꯒꯤ ꯃꯇꯥꯡꯗ ꯔꯤꯖꯅꯦꯜ ꯀꯟꯐꯔꯦꯟꯁ ꯄꯥꯡꯊꯣꯛꯈ꯭ꯔꯦ꯫ ꯂꯩꯕꯥꯛ ꯑꯁꯤꯒꯤ ꯇꯨꯡꯒꯤ ꯌꯨꯝꯕꯤ ꯑꯣꯏꯔꯤꯕ ꯌꯨꯊꯁꯤꯡꯅ ꯇꯣꯉꯥꯟ ꯇꯣꯉꯥꯟꯕ ꯂꯦꯚꯦꯜꯗ ꯃꯤꯡꯆꯠ ꯀꯌꯥ ꯄꯨꯔꯛꯄ ꯆꯪꯏ ꯍꯥꯏꯅ DCꯅ ꯐꯣꯡꯗꯣꯛꯈ꯭ꯔꯦ꯫ ꯆꯩꯔꯥꯎ ꯆꯤꯡꯗ ꯐꯨꯠ 40 ꯋꯥꯡꯕ ꯁꯂꯥꯏ ꯇꯔꯦꯠꯀꯤ ꯐꯤꯔꯥꯜ ꯌꯨꯡꯈ꯭ꯔꯦ꯫ ꯇꯔꯀꯤ ꯀꯥꯔꯒꯣ ꯄ꯭ꯂꯦꯟ ꯀꯥꯏꯕꯗ ꯃꯤꯂꯤꯇꯔꯤ ꯄꯔꯁꯅꯦꯜ 20 ꯂꯩꯈꯤꯗ꯭ꯔꯦ꯫ ꯂꯨꯍꯣꯡꯕꯒꯤ ꯕꯣꯔꯗ ꯑꯦꯇꯦꯛ ꯇꯧꯔꯛꯈ꯭ꯔꯦ꯫ ꯚꯥꯔꯠꯀꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯒꯤ ꯃꯄꯣꯛ ꯅꯨꯃꯤꯠ ꯅꯣꯕꯦꯝꯕꯔ 14 ꯆꯤꯜꯗ꯭ꯔꯦꯟ ꯗꯦꯒꯤ ꯊꯧꯔꯝ ꯉꯔꯥꯡ ꯄꯥꯛ ꯁꯟꯅ ꯄꯥꯡꯊꯣꯛꯈ꯭ꯔꯦ꯫ ꯎꯈ꯭ꯔꯨꯜꯒꯤ ꯃꯨꯂꯥꯝ ꯍꯤꯜꯗ ꯑꯦꯀꯔ 35ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯖꯜ ꯖꯤꯕꯟ ꯃꯤꯁꯟꯒꯤ ꯁꯦꯟꯐꯝ ꯂꯥꯟꯅ ꯁꯤꯖꯤꯟꯅꯈꯤꯕꯒꯤ ꯁꯦꯅꯥꯄꯇꯤꯗ ꯃꯤꯌꯥꯝꯅ ꯈꯣꯡꯖꯪ ꯆꯪꯁꯤꯟꯈ꯭ꯔꯦ꯫ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMDWOꯅ ꯐꯣꯡꯗꯣꯛꯈ꯭ꯔꯦ꯫ ꯏꯗꯤꯇꯔ ꯂꯣꯌꯥ ꯂꯥꯛꯄꯕꯨ ꯐꯥꯅꯕ ꯍꯣꯠꯅꯔꯝꯕ ꯃꯤꯑꯣꯏꯁꯤꯡ ꯐꯥꯗꯨꯅ ꯆꯩꯔꯥꯛ ꯄꯤꯒꯗꯕꯅꯤ ꯍꯥꯏꯅ MZO ꯑꯃꯗꯤ EGMꯅ ꯐꯣꯡꯗꯣꯔꯛꯈ꯭ꯔꯦ꯫ ꯐꯣꯟ ꯄꯥꯏꯈꯠꯇꯕ ꯑꯣꯐꯤꯁꯤꯌꯦꯜꯁꯤꯡꯗ ꯂꯩꯉꯥꯛ ꯂꯥꯛꯂꯒ ꯈꯪꯒꯅꯤ ꯍꯥꯏꯅ ꯁꯨꯁꯤꯟꯗ꯭ꯔꯣꯅ ꯐꯣꯡꯗꯣꯛꯈ꯭ꯔꯦ꯫ ꯁꯥ ꯇꯥꯟꯕ ꯌꯣꯟꯕ ꯑꯊꯤꯡꯕ ꯊꯝꯈ꯭ꯔꯦ꯫ ꯗꯦꯜꯂꯤ ꯕ꯭ꯂꯥꯁꯇ ꯆꯦꯟꯅꯕ ꯗꯥꯛꯇꯔ ꯎꯃꯔꯒꯤ ꯃꯌꯨꯝ ꯁꯦꯀ꯭ꯌꯨꯔꯤꯇꯤ ꯐꯣꯔꯁꯅ ꯊꯨꯒꯥꯏꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯑꯅꯧꯕ ꯂꯩꯉꯥꯛ ꯑꯃ ꯁꯦꯝꯗ꯭ꯔꯤꯉꯩ ꯀꯨꯀꯤ ꯑꯣꯔꯒꯅꯥꯏꯖꯦꯁꯟꯁꯤꯡꯅꯗꯤ ꯄꯣꯂꯤꯇꯤꯀꯦꯜ ꯁꯣꯂꯨꯁꯟ ꯑꯃ ꯍꯥꯟꯅ ꯄꯨꯔꯛꯅꯕ ꯗꯤꯃꯥꯟ ꯇꯧꯔꯤ꯫ ꯆꯍꯤ 3 ꯐꯥꯖꯤꯜꯂꯛꯂꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯁ꯭ꯇꯦꯠ ꯑꯁꯤꯗ ꯄ꯭ꯔꯁꯤꯗꯦꯟꯠ ꯔꯨꯜ ꯂꯩꯉꯥꯛ ꯂꯣꯏꯁꯤꯟꯗꯨꯅ ꯑꯅꯧꯕ ꯂꯩꯉꯥꯛ ꯑꯃ ꯁꯦꯝꯅꯕ ꯍꯣꯠꯅꯔꯕꯁꯨ ꯀꯨꯀꯤ ꯑꯣꯔꯒꯅꯥꯏꯖꯦꯁꯟꯁꯤꯡꯅꯗꯤ ꯏꯔꯥꯡ ꯑꯁꯤꯒꯤ ꯑꯣꯏꯕ ꯄꯣꯂꯤꯇꯤꯀꯦꯜ ꯁꯣꯂꯨꯁꯟ ꯑꯃ ꯍꯥꯟꯅ ꯄꯨꯔꯛꯅꯕ ꯗꯤꯃꯥꯟ ꯇꯧꯔꯤ꯫ ꯀꯨꯀꯤ-ꯖꯣ ꯑꯣꯔꯒꯅꯥꯏꯖꯦꯁꯟꯁꯤꯡꯒꯤ ꯑꯝꯕ꯭ꯔꯦꯂꯥ ꯕꯣꯗꯤ ꯑꯃ ꯑꯣꯏꯔꯤꯕ ꯀꯨꯀꯤ-ꯖꯣ ꯀꯥꯎꯟꯁꯤꯜ, KZCꯒꯤ ꯃꯇꯨꯡ ꯏꯟꯅ ꯃꯅꯤꯄꯨꯔꯗ ꯑꯅꯧꯕ ꯂꯩꯉꯥꯛ ꯑꯃ ꯁꯦꯝꯗ꯭ꯔꯤꯉꯩ ꯃꯥꯡꯑꯣꯏꯅꯅ ꯀꯨꯀꯤꯁꯤꯡꯒꯤ ꯑꯣꯏꯕ ꯏꯔꯥꯡ ꯑꯁꯤꯒꯤ ꯄꯣꯂꯤꯇꯤꯀꯦꯜ ꯁꯣꯂꯨꯁꯟ ꯑꯃ ꯍꯥꯟꯅ ꯄꯨꯔꯛꯅꯕ BJPꯒꯤ ꯅꯦꯁꯅꯦꯜ ꯖꯦꯅꯔꯦꯜ ꯁꯦꯀ꯭ꯔꯦꯇꯔꯤ BL Santosh ꯑꯃꯗꯤ ꯅꯣꯔꯊ ꯏꯁ꯭ꯠ ꯏꯟꯆꯥꯔꯖ ꯁꯝꯕꯤꯠ ꯄꯇ꯭ꯔꯗ ꯋꯥꯐꯝ ꯊꯝꯂꯤ꯫ BJPꯒꯤ ꯂꯨꯆꯤꯡꯕ ꯑꯅꯤꯅ ꯉꯔꯥꯡ KZCꯒꯤ ꯃꯤꯑꯣꯏꯁꯤꯡꯒ ꯎꯅꯗ꯭ꯔꯤꯉꯩ ꯃꯃꯥꯡꯗ ꯁ꯭ꯇꯦꯠ ꯑꯁꯤꯒꯤ BJPꯒꯤ MLA ꯀꯌꯥ ꯑꯃꯁꯨꯡ ꯃꯤꯇꯩꯅ ꯅꯝꯅ ꯇꯥꯕ ꯃꯐꯝꯁꯤꯡꯒꯤ ꯂꯨꯆꯤꯡꯕꯁꯤꯡ ꯀꯌꯥꯒ ꯎꯅꯗꯨꯅ ꯋꯥꯔꯤ ꯁꯥꯟꯅꯈꯤ꯫ ꯂꯣꯏꯅꯅ ꯄ꯭ꯔꯁꯤꯗꯦꯟꯠ ꯔꯨꯜꯅ ꯃꯔꯝ ꯑꯣꯏꯔꯒ ꯁꯁꯄꯦꯟ ꯇꯧꯗꯨꯅ ꯊꯝꯂꯤꯕ ꯂꯩꯉꯥꯛ ꯑꯁꯤ ꯍꯤꯡꯒꯠꯍꯟꯅꯕ ꯃꯤꯇꯩꯒꯤ MLAꯁꯤꯡꯒꯤ ꯃꯥꯏꯀꯩꯗꯒꯤ ꯂꯨꯆꯤꯡꯕ ꯑꯅꯤꯅ ꯇꯛꯁꯤꯟꯈꯤꯕꯅꯤ꯫ KZCꯒꯤ ꯃꯤꯍꯨꯠꯁꯤꯡꯒ ꯎꯅꯈꯤꯕ ꯑꯗꯨꯗ ꯀꯥꯎꯟꯁꯤꯜ ꯑꯁꯤꯒꯤ ꯃꯥꯏꯀꯩꯗꯒꯤ ꯂꯨꯆꯤꯡꯕ ꯑꯅꯤꯕꯨ ꯊꯥꯒꯠꯄ ꯐꯣꯡꯗꯣꯛꯈꯤꯕꯒ ꯂꯣꯏꯅꯅ ꯕꯐꯔ ꯖꯣꯟꯒꯤ ꯐꯤꯕꯝ ꯀꯥꯏꯍꯟꯗꯅ ꯊꯝꯕꯒ ꯂꯣꯏꯅꯅ ꯃꯅꯤꯄꯨꯔꯗ ꯑꯅꯧꯕ ꯂꯩꯉꯥꯛ ꯑꯃ ꯂꯥꯛꯇ꯭ꯔꯤꯉꯩ ꯃꯃꯥꯡꯗ ꯄꯣꯂꯤꯇꯤꯀꯦꯜ ꯁꯦꯇꯜꯃꯦꯟꯠ ꯑꯃꯒꯤ ꯗꯤꯃꯥꯟ ꯊꯝꯃꯛꯀꯅꯤ ꯍꯥꯏꯅ ꯉꯔꯥꯡ ꯑꯊꯦꯡꯕꯗ KZCꯅ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯔꯗꯨꯅ ꯃꯅꯤꯄꯨꯔꯗ BJPꯒꯤ ꯂꯩꯉꯥꯛ ꯑꯃ ꯂꯩꯍꯟꯕꯗ ꯑꯌꯦꯠꯄ ꯂꯩꯇꯦ꯫ ꯑꯗꯨꯝ ꯑꯣꯏꯅꯃꯛ ꯍꯧꯖꯤꯛ ꯑꯣꯏꯔꯤꯕ ꯐꯤꯕꯝ ꯑꯁꯤꯅ ꯀꯨꯀꯤ-ꯖꯣꯁꯤꯡꯅ ꯑꯅꯧꯕ ꯂꯩꯉꯥꯛ ꯑꯃ ꯁꯦꯝꯅꯕ ꯍꯣꯠꯅꯕꯗ ꯁꯔꯨꯛ ꯌꯥꯕ ꯍꯥꯏꯕꯁꯤ ꯃꯔꯝ ꯆꯥꯗꯦ ꯍꯥꯏꯅ ꯐꯣꯡꯗꯣꯛꯈꯤ꯫ ꯂꯨꯍꯣꯡꯕꯒꯤ ꯕꯣꯔꯗ ꯑꯦꯇꯦꯛ ꯇꯧꯔꯛꯈ꯭ꯔꯦ꯫ ꯃꯍꯥꯔꯥꯁꯇ꯭ꯔꯗ ꯂꯩꯕꯥꯛꯄꯣꯛꯄ ꯅꯨꯃꯤꯠꯀꯤ ꯂꯨꯍꯣꯡꯕ ꯑꯃꯗ ꯅꯨꯄꯥ ꯑꯃꯅ ꯊꯥꯡ ꯄꯥꯏꯗꯨꯅ ꯕꯣꯔꯗ ꯑꯦꯇꯦꯛ ꯆꯠꯊꯔꯛꯈ꯭ꯔꯦ꯫ ꯄꯥꯎ ꯑꯁꯤꯅ ꯍꯥꯏ, ꯊꯧꯗꯣꯛ ꯑꯗꯨ ꯃꯍꯥꯔꯥꯁꯇ꯭ꯔꯒꯤ ꯑꯔꯥꯚꯥꯇꯤꯗ ꯊꯣꯛꯈꯤꯕꯅꯤ꯫ ꯑꯦꯇꯦꯛ ꯆꯠꯊꯈꯤꯕ ꯑꯗꯨ ꯅꯨꯃꯤꯠ ꯌꯨꯡꯕ ꯄꯨꯡ 9:30ꯔꯣꯝ ꯇꯥꯕꯗ ꯆꯍꯤ 22 ꯁꯨꯔꯕ ꯁꯨꯖꯥꯜ ꯔꯥꯝ ꯁꯃꯨꯗ꯭ꯔꯒꯤ ꯂꯨꯍꯣꯡꯕꯒꯤ ꯊꯧꯔꯝꯗ ꯊꯣꯛꯈꯤꯕꯅꯤ꯫ ꯊꯧꯗꯣꯛ ꯑꯁꯤꯒ ꯃꯔꯤ ꯂꯩꯅꯅ ꯊꯥꯗꯣꯛꯈꯤꯕ ꯚꯤꯗꯤꯑꯣ ꯐꯨꯇꯦꯖ ꯑꯃꯗ ꯀꯩꯅ꯭ꯌꯥ ꯑꯃꯁꯨꯡ ꯕꯣꯔꯅ ꯁ꯭ꯇꯦꯖꯇ ꯊꯣꯔꯛꯂꯕ ꯃꯇꯨꯡ ꯔꯥꯒꯣ ꯇꯤꯖꯦꯟꯗ꯭ꯔ ꯕꯥꯛꯁꯤ ꯀꯧꯕ ꯃꯤꯑꯣꯏ ꯑꯃꯅ ꯇꯞꯅ ꯆꯪꯂꯛꯂꯕ ꯃꯇꯨꯡ ꯕꯣꯔ ꯑꯗꯨꯗ ꯊꯥꯡꯅ ꯍꯟꯖꯤꯟ ꯍꯟꯖꯤꯟ ꯊꯤꯟꯗꯨꯅ ꯑꯦꯇꯦꯛ ꯆꯠꯊꯔꯛꯈꯤꯕꯅꯤ꯫ ꯊꯧꯗꯣꯛ ꯊꯣꯛꯐꯝ ꯑꯗꯨꯗ ꯂꯩꯔꯤꯕ ꯃꯤꯑꯣꯏꯁꯤꯡꯅ ꯀꯟꯅꯕ ꯍꯣꯠꯅꯈꯤꯕꯒ ꯂꯣꯏꯅꯅ ꯃꯤꯑꯣꯏ ꯑꯃꯅ ꯑꯦꯇꯦꯀꯔ ꯑꯗꯨꯕꯨ ꯇꯥꯟꯅꯕꯗ ꯐꯥꯕ ꯉꯝꯈꯤꯗꯦ꯫ ꯄꯨꯂꯤꯁꯅ ꯀꯦꯁ ꯑꯃ ꯐꯥꯏꯜ ꯇꯧꯈ꯭ꯔꯦ ꯑꯃꯗꯤ ꯑꯦꯇꯦꯀꯔ ꯑꯗꯨ ꯊꯤꯕ ꯍꯨꯝꯕ ꯆꯠꯊꯕꯒ ꯂꯣꯏꯅꯅ ꯑꯊꯨꯕ ꯃꯇꯝꯗ ꯑꯦꯔꯦꯁ ꯇꯧꯔꯒꯅꯤ ꯍꯥꯏꯅ ꯐꯣꯡꯗꯣꯛꯈꯤ꯫ ꯈꯨꯠꯂꯥꯏ ꯂꯥꯛꯄꯒꯤ ꯊꯧꯗꯣꯛꯇ ꯆꯦꯟꯅꯕꯅꯤ ꯍꯥꯏꯕ ꯃꯤꯑꯣꯏ ꯑꯃ NIAꯅ ꯋꯥꯍꯪ ꯄꯥꯎꯍꯪ ꯇꯧꯕꯗ ꯑꯌꯥꯕ ꯄꯤꯈ꯭ꯔꯦ꯫ ꯃꯅꯤꯄꯨꯔꯒꯤ ꯆꯍꯤ 3 ꯃꯄꯨꯡ ꯐꯥꯖꯤꯜꯂꯛꯂꯕ ꯂꯣꯏꯁꯤꯟꯗꯅ ꯂꯩꯔꯤꯕ ꯏꯔꯥꯡ ꯑꯁꯤꯒꯤ ꯃꯅꯨꯡ ꯆꯟꯅ ꯈꯨꯠꯂꯥꯏ ꯂꯥꯛꯄꯒꯤ ꯊꯧꯗꯣꯛꯇ ꯆꯦꯟꯅꯕꯅꯤ ꯍꯥꯏꯕ ꯃꯤꯑꯣꯏ ꯑꯃ NIAꯅ ꯋꯥꯍꯪ ꯄꯥꯎꯍꯪ ꯇꯧꯍꯟꯕꯗ ꯑꯌꯥꯕ ꯄꯤꯈ꯭ꯔꯦ꯫ ꯃꯉꯥꯁꯨꯕ IRBꯗꯒꯤ ꯈꯨꯠꯂꯥꯏ ꯂꯥꯛꯄꯗ ꯆꯥꯎꯅ ꯆꯦꯟꯅꯕꯅꯤ ꯍꯥꯏꯕ ꯍꯧꯖꯤꯛ ꯍꯧꯖꯤꯛꯅ ꯁꯖꯤꯋꯥ ꯖꯦꯜꯗ ꯂꯩꯔꯤꯕ ꯔꯥꯖꯀꯨꯃꯥꯔ ꯁꯤꯊꯥꯕꯨ ꯋꯥꯍꯪ ꯄꯥꯎꯍꯪ ꯆꯠꯊꯅꯕ NIAꯒꯤ ꯃꯥꯏꯀꯩꯗꯒꯤ ꯊꯥꯔꯛꯈꯤꯕ ꯑꯦꯄ꯭ꯂꯤꯀꯦꯁꯟ ꯑꯃ ꯆꯤꯐ ꯖꯨꯗꯤꯁꯤꯌꯦꯜ ꯃꯦꯖꯤꯁꯇ꯭ꯔꯦꯠ, CJIM, Imphal ꯋꯦꯁꯀꯤ ꯀꯣꯔꯠꯅ ꯑꯌꯥꯕ ꯄꯤꯈ꯭ꯔꯦ ꯍꯥꯏꯔꯤ꯫ ꯄꯥꯎ ꯑꯗꯨꯒꯤ ꯃꯇꯨꯡ ꯏꯟꯅ, NIAꯒꯤ ꯆꯤꯐ ꯏꯟꯚꯦꯁꯇꯤꯒꯦꯇꯤꯡ ꯑꯣꯐꯤꯁꯔ ꯏꯝꯐꯥꯜ ꯕ꯭ꯔꯥꯟꯆꯀꯤ ꯃꯥꯏꯀꯩꯗꯒꯤ ꯀꯣꯔꯠꯇ ꯆꯍꯤ 33 ꯁꯨꯔꯕ ꯁꯒꯣꯜꯕꯟ ꯕꯤꯖꯣꯏ ꯒꯣꯕꯤꯟꯗꯒꯤ ꯀꯦꯋꯥꯜꯆꯥꯟꯒꯤ ꯃꯆꯥꯅꯨꯄꯥ ꯔꯥꯖꯀꯨꯃꯥꯔ ꯁꯤꯗꯥꯔꯊꯄꯨ ꯆꯤꯉꯥꯔꯣꯜꯗ ꯂꯩꯕ ꯃꯉꯥꯁꯨꯕ IRB battalion ꯍꯦꯗꯀ꯭ꯋꯥꯔꯇꯔꯗꯒꯤ ꯃꯃꯥꯡ ꯆꯍꯤꯒꯤ ꯐꯦꯕ꯭ꯔꯨꯋꯥꯔꯤ 13ꯗ ꯅꯣꯡꯃꯩ ꯂꯥꯛꯄꯒ ꯃꯔꯤ ꯂꯩꯅꯅ ꯋꯥꯍꯪ ꯄꯥꯎꯍꯪ ꯆꯠꯊꯅꯕ ꯄꯤꯇꯤꯁꯟ ꯊꯥꯔꯛꯈꯤꯕꯅꯤ꯫ NIAꯒꯤ ꯁ꯭ꯄꯦꯁꯤꯌꯦꯜ ꯄꯕ꯭ꯂꯤꯛ ꯄ꯭ꯔꯣꯁꯤꯀ꯭ꯌꯨꯇꯔꯒꯤ ꯃꯥꯏꯀꯩꯗꯒꯤ ꯊꯝꯂꯛꯈꯤꯕ ꯋꯥꯍꯪ ꯀꯣꯔꯠꯅ ꯇꯥꯔꯕ ꯃꯇꯨꯡ ꯁꯤꯗꯥꯔꯊꯄꯨ NIAꯅ ꯁꯖꯤꯋꯥ ꯖꯦꯜ ꯃꯅꯨꯡꯗ ꯋꯥꯍꯪ ꯄꯥꯎꯍꯪ ꯆꯠꯊꯅꯕ ꯑꯌꯥꯕ ꯄꯤꯈꯤꯕꯅꯤ ꯍꯥꯏꯔꯤ꯫ ꯁꯥ ꯇꯥꯟꯕ ꯌꯣꯟꯕ ꯑꯊꯤꯡꯕ ꯊꯝꯈ꯭ꯔꯦ꯫ ꯋꯥꯏꯜꯗ ꯂꯥꯏꯐ ꯄ꯭ꯔꯣꯇꯦꯛꯁꯟ ꯑꯦꯛ 1972ꯒꯤ ꯃꯇꯨꯡ ꯏꯟꯅ ꯂꯝꯂꯛꯀꯤ ꯁꯥ ꯇꯥꯟꯕ ꯑꯃꯗꯤ ꯌꯣꯟꯕꯗ ꯑꯊꯤꯡꯕ ꯊꯝꯂꯦ ꯍꯥꯏꯅ ꯃꯅꯤꯄꯨꯔ ꯂꯩꯉꯥꯛꯀꯤ ꯁꯦꯟꯇ꯭ꯔꯦꯜ ꯐꯣꯔꯦꯁꯠ ꯗꯤꯕꯤꯖꯟꯒꯤ ꯗꯤꯕꯤꯖꯅꯦꯜ ꯐꯣꯔꯦꯁꯠ ꯑꯣꯐꯤꯁꯔ ꯕꯤꯀ꯭ꯔꯝ ꯁꯣꯔꯦꯁ ꯅꯥꯙꯦꯅ ꯑꯣꯔꯗꯔ ꯑꯃ ꯊꯣꯛꯈ꯭ꯔꯦ꯫ ꯑꯣꯔꯗꯔ ꯑꯁꯤꯒꯤ ꯃꯇꯨꯡ ꯏꯟꯅ ꯂꯩꯕꯥꯛ ꯂꯥꯟꯅ ꯄꯥꯏꯔꯛꯄ ꯎꯆꯦꯛꯁꯤꯡ ꯊꯨꯡꯂꯕ ꯃꯇꯝ ꯑꯣꯏꯕꯅꯤꯅ ꯋꯥꯏꯜꯗ ꯂꯥꯏꯐ ꯄ꯭ꯔꯣꯇꯦꯛꯁꯟ ꯑꯦꯛ 1972ꯒꯤ ꯁꯦꯗ꯭ꯌꯨꯜ 1ꯗꯒꯤ 4 ꯐꯥꯎꯕꯒꯤ ꯃꯇꯨꯡ ꯏꯟꯅ ꯂꯝꯂꯛꯀꯤ ꯁꯥꯁꯤꯡ ꯍꯥꯠꯄ ꯑꯃꯗꯤ ꯌꯣꯟꯕꯅꯆꯤꯡꯕꯒꯤ ꯊꯕꯛ ꯊꯧꯔꯝꯁꯤꯡꯗ ꯑꯊꯤꯡꯕ ꯊꯝꯂꯦ꯫ ꯑꯦꯛ ꯑꯁꯤꯒꯤ ꯁꯦꯛꯁꯟ 50ꯒꯤ ꯃꯇꯨꯡ ꯏꯟꯅ ꯐꯣꯔꯦꯁ ꯑꯣꯐꯤꯁꯔꯁꯤꯡꯅ ꯋꯥꯔꯦꯟ ꯌꯥꯎꯗꯅ ꯆꯤꯡꯅꯕ ꯃꯐꯝꯁꯤꯡꯗ ꯊꯤꯍꯨꯝꯕꯒꯤ ꯊꯕꯛ ꯆꯠꯊꯗꯨꯅ ꯁꯥ ꯇꯥꯟꯕꯒꯤ ꯐꯥꯕꯒꯤ ꯑꯌꯥꯕ ꯂꯩ꯫ ꯁꯦꯛꯁꯟ 51ꯒꯤ ꯃꯇꯨꯡ ꯏꯟꯅ ꯀꯅꯥꯒꯨꯝꯕꯁꯤꯡꯅ ꯑꯦꯛ ꯑꯁꯤꯒꯤ ꯄ꯭ꯔꯣꯕꯤꯖꯟ ꯉꯥꯛꯅ ꯆꯠꯂꯝꯗꯕ ꯇꯥꯔꯕꯗꯤ ꯆꯍꯤ 3 ꯐꯥꯎꯕ ꯖꯦꯜꯗ ꯊꯝꯕꯒ ꯂꯣꯏꯅꯅ ꯂꯨꯄꯥ 25,000 ꯐꯥꯏꯟ ꯑꯣꯏꯅ ꯊꯤꯍꯟꯒꯅꯤ ꯍꯥꯏꯔꯤ꯫ ꯑꯦꯅꯤ ꯀꯨꯀꯤ ꯇ꯭ꯔꯥꯏꯕ ꯑꯁꯤ ST ꯂꯤꯁꯇꯒꯤ ꯂꯧꯊꯣꯛꯅꯕ ꯇꯛꯁꯤꯟꯈ꯭ꯔꯦ꯫ ꯊꯥꯗꯧ ꯏꯟꯄꯤ ꯃꯅꯤꯄꯨꯔꯒꯤ ꯇꯤꯝ ꯑꯃꯅ ꯉꯔꯥꯡ ꯏꯝꯐꯥꯜ ꯍꯣꯇꯦꯜꯗ ꯂꯩꯔꯤꯕ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL Santosh ꯑꯃꯁꯨꯡ ꯅꯣꯔꯠ ꯏꯁ ꯏꯟꯆꯥꯔꯖ ꯁꯝꯕꯤꯠ ꯄꯇ꯭ꯔ ꯑꯅꯤꯒ ꯎꯅꯗꯨꯅ ꯂꯝꯗꯝ ꯑꯁꯤꯗ ꯁꯥꯟꯇꯤ ꯊꯝꯅꯕ ꯍꯣꯠꯅꯔꯤꯕ ꯑꯁꯤꯒ ꯃꯔꯤ ꯂꯩꯅꯅ ꯑꯦꯅꯤ ꯀꯨꯀꯤ ꯇ꯭ꯔꯥꯏꯕ ꯑꯁꯤ ST ꯂꯤꯁꯇꯒꯤ ꯂꯧꯊꯣꯛꯅꯕ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯦ ꯍꯥꯏꯅ ꯊꯥꯗꯧ ꯏꯟꯄꯤ ꯃꯅꯤꯄꯨꯔꯒꯤ ꯖꯣꯏꯟ ꯁꯦꯀ꯭ꯔꯦꯇꯔꯤ ꯃꯥꯒꯧ ꯊꯥꯗꯧꯅ ꯊꯥꯗꯣꯔꯛꯈꯤꯕ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, BJPꯒꯤ ꯁꯦꯟꯇ꯭ꯔꯦꯜ ꯂꯤꯗꯔ ꯑꯅꯤꯗ ꯄꯤꯁꯤꯟꯈꯤꯕ ꯃꯦꯃꯣꯔꯦꯟꯗꯝ ꯑꯗꯨꯗ ꯌꯥꯎꯔꯤꯕ ꯃꯔꯨꯑꯣꯏꯕ ꯋꯥꯔꯣꯜꯁꯤꯡꯗꯤ, ꯍꯧꯈꯤꯕ ꯆꯍꯤ 2 ꯍꯦꯟꯅ ꯁ꯭ꯇꯦꯠ ꯑꯁꯤꯗ ꯏꯔꯥꯡ ꯊꯣꯛꯂꯛꯂꯤꯕ ꯑꯁꯤꯗ ꯑꯦꯅꯤ ꯀꯨꯀꯤ ꯇ꯭ꯔꯥꯏꯕ ꯑꯁꯤ ꯌꯥꯝꯅ ꯃꯔꯨꯑꯣꯏꯕ ꯏꯁꯨ ꯑꯃꯅꯤ꯫ ꯁ꯭ꯇꯦꯠ ꯑꯁꯤꯗ ꯃꯇꯝ ꯁꯥꯡꯅ PR ꯊꯝꯂꯛꯄꯅ ꯂꯩꯉꯥꯛ ꯁꯥꯁꯟꯗ ꯑꯀꯥꯏꯕ ꯀꯌꯥ ꯂꯩꯔꯦ꯫ ꯁ꯭ꯇꯦꯠ ꯑꯁꯤꯒꯤ ꯏꯔꯥꯡ ꯑꯁꯤꯒ ꯃꯔꯤ ꯂꯩꯅꯅ ꯏꯁꯨꯁꯤꯡ ꯈꯟꯅꯗꯨꯅ ꯁꯥꯟꯇꯤ ꯂꯥꯛꯅꯕ ꯍꯣꯠꯅꯕꯗ ꯊꯥꯗꯧ ꯏꯟꯄꯤ ꯃꯅꯤꯄꯨꯔꯕꯨ ꯌꯥꯎꯍꯟꯕꯤꯌꯨ ꯍꯥꯏꯕꯁꯤꯅꯤ꯫ ꯑꯃꯔꯣꯝꯗ, BJPꯒꯤ ꯁꯦꯟꯇ꯭ꯔꯦꯜ ꯂꯤꯗꯔ ꯑꯅꯤ ꯑꯗꯨꯅ ꯊꯥꯗꯧ ꯏꯟꯄꯤꯒꯤ ꯋꯥꯔꯣꯜꯁꯤꯡ ꯑꯁꯤ ꯇꯥꯕꯤꯗꯨꯅ ꯁ꯭ꯇꯦꯠ ꯑꯁꯤꯗ ꯏꯪ ꯇꯞꯄ ꯑꯃꯁꯨꯡ ꯗꯦꯃꯣꯀ꯭ꯔꯦꯇꯤꯀꯦꯜꯂꯤ ꯏꯂꯦꯛꯇꯦꯗ ꯒꯚꯔꯟꯃꯦꯟꯠ ꯑꯃ ꯊꯝꯅꯕ ꯍꯣꯠꯅꯒꯅꯤ ꯍꯥꯏꯕꯒꯤ ꯊꯥꯖꯕ ꯄꯤꯔꯝꯈꯤ ꯍꯥꯏꯔꯤ꯫ ꯐꯣꯟ ꯄꯥꯏꯈꯠꯇꯕ ꯑꯣꯐꯤꯁꯤꯌꯦꯜꯁꯤꯡꯗ ꯂꯩꯉꯥꯛ ꯂꯥꯛꯂꯒ ꯈꯪꯒꯅꯤ ꯍꯥꯏꯅ ꯁꯨꯁꯤꯟꯗ꯭ꯔꯣꯅ ꯐꯣꯡꯗꯣꯛꯈ꯭ꯔꯦ꯫ ꯃꯤꯆꯝ ꯃꯤꯌꯥꯝꯗꯤ ꯂꯥꯏꯔꯗꯨꯅ ꯃꯤꯌꯥꯝꯒꯤ ꯃꯤꯍꯨꯠ ꯑꯣꯏꯔꯤꯕ MLA ꯑꯩꯈꯣꯏꯅ ꯐꯣꯟ ꯇꯧꯕꯗ ꯐꯥꯎꯕ ꯑꯣꯐꯤꯁꯤꯌꯦꯜꯁꯤꯡꯅ ꯄꯥꯏꯗꯕ ꯌꯥꯎꯏ꯫ ꯀꯣꯜ ꯕꯦꯛꯁꯨ ꯇꯧꯔꯛꯇꯕꯁꯤꯡ ꯑꯗꯨ ꯑꯩꯈꯣꯏꯕꯨ ꯎꯁꯤꯠꯇꯕꯅꯤ ꯍꯥꯏꯅ ꯂꯧꯗꯕ ꯉꯝꯗꯦ꯫ ꯃꯈꯣꯏ ꯂꯩꯉꯥꯛ ꯂꯥꯛꯂꯕ ꯃꯇꯝꯗ ꯆꯞ ꯆꯥꯅ ꯄꯥꯎꯈꯨꯝ ꯄꯤꯒꯅꯤ, ꯈꯪꯒꯅꯤ ꯍꯥꯏꯅ ꯈꯨꯔꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Leishangthem ꯁꯨꯁꯤꯟꯗ꯭ꯔꯣꯅ ꯐꯣꯡꯗꯣꯛꯈ꯭ꯔꯦ꯫ ꯃꯩꯇꯩ ꯂꯩꯃ ꯚꯤꯂꯦꯖ ꯂꯦꯚꯦꯜ ꯐꯦꯗꯔꯦꯁꯟ ꯇꯣꯞ ꯈꯣꯡꯅꯥꯡꯈꯣꯡꯗ ꯄꯥꯡꯊꯣꯛꯄ ꯚꯤꯂꯦꯖ ꯂꯦꯚꯦꯜ ꯐꯦꯗꯔꯦꯁꯟꯒꯤ ꯑꯣꯐꯤꯁ ꯕꯤꯜꯗꯤꯡ ꯁꯪꯒꯥꯕꯒꯤ ꯊꯧꯔꯝꯗ ꯃꯍꯥꯛꯅ ꯍꯥꯏꯈꯤ, ꯃꯊꯪ ꯆꯍꯤꯒꯤ ꯐꯦꯕ꯭ꯔꯨꯋꯥꯔꯤ 12ꯒꯤ ꯃꯇꯨꯡꯗ PR ꯁꯥꯡꯊꯔꯔꯣꯏ ꯍꯥꯏꯕꯒꯤ ꯃꯌꯦꯛ ꯁꯦꯡꯂꯦ꯫ ꯃꯁꯤ ꯐꯥꯎꯕꯒꯤ ꯃꯅꯨꯡꯗ ꯒꯚꯔꯟꯃꯦꯟꯠ ꯑꯃ ꯁꯦꯝꯒꯅꯤ ꯍꯥꯏꯕꯒꯤ ꯊꯥꯖꯕꯁꯨ ꯂꯩꯔꯦ꯫ ꯒꯚꯔꯟꯃꯦꯟꯠ ꯁꯦꯝꯍꯟꯕ ꯁꯦꯝꯍꯟꯗꯕ ꯍꯥꯏꯕꯗꯨꯅ ꯑꯃ ꯑꯣꯏꯔꯒ, MLA ꯐꯥꯎꯕꯅ ꯐꯣꯟ ꯇꯧꯕꯗ ꯆꯤꯟꯕ, MLA ꯐꯥꯎꯕꯅ ꯐꯣꯟ ꯇꯧꯕꯗ ꯆꯤꯟꯕꯗꯒꯤ ꯉꯥꯏꯍꯥꯛ ꯄꯥꯏꯔꯨꯗ꯭ꯔꯒꯁꯨ ꯀꯣꯜ ꯕꯦꯛ ꯐꯥꯎꯕꯗꯤ ꯇꯧꯐꯝ ꯊꯣꯛꯄꯅꯤ ꯍꯥꯏꯅ ꯄꯦꯟꯗꯕ ꯐꯣꯡꯗꯣꯛꯈꯤ꯫ ꯂꯩꯕꯥꯛ ꯑꯁꯤꯒꯤ ꯇꯨꯡꯒꯤ ꯌꯨꯝꯕꯤ ꯑꯣꯏꯔꯤꯕ ꯌꯨꯠꯁꯤꯡꯅ ꯇꯣꯉꯥꯟ ꯇꯣꯉꯥꯟꯕ ꯂꯦꯚꯦꯜꯗ ꯃꯤꯡꯆꯠ ꯀꯌꯥ ꯄꯨꯔꯛꯄ ꯆꯪꯏ ꯍꯥꯏꯅ DCꯅ ꯐꯣꯡꯗꯣꯛꯈ꯭ꯔꯦ꯫ ꯌꯨꯠꯁꯤꯡ ꯑꯁꯤ ꯁꯣꯁꯥꯏꯇꯤ ꯑꯁꯤꯒꯤ ꯑꯃꯁꯨꯡ ꯅꯦꯁꯟ ꯑꯁꯤꯒꯤ ꯇꯨꯡꯒꯤ ꯌꯨꯝꯕꯤꯁꯤꯡꯅꯤ꯫ ꯃꯔꯝ ꯑꯗꯨꯅ ꯌꯨꯠꯁꯤꯡꯅ ꯂꯩꯕꯥꯛ ꯑꯁꯤꯒꯤ ꯑꯥꯏꯔꯟ ꯃꯦꯟ ꯍꯥꯏꯅ ꯈꯪꯅꯔꯤꯕ ꯁꯔꯗꯥꯔ ꯚꯜꯂꯚꯚꯥꯏ ꯄꯇꯦꯜꯒꯤ ꯚꯤꯖꯟ ꯑꯃꯁꯨꯡ ꯂꯤꯒꯦꯁꯤꯁꯤꯡ ꯑꯗꯨꯅ ꯊꯧꯅꯥ ꯄꯤꯗꯨꯅ ꯇꯣꯉꯥꯟ ꯇꯣꯉꯥꯟꯕ ꯂꯦꯚꯦꯜꯗ ꯃꯤꯡꯆꯠ ꯀꯌꯥ ꯄꯨꯔꯛꯄ ꯆꯪꯏ ꯍꯥꯏꯅ ꯖꯤꯔꯤꯕꯥꯝ DC ꯀ꯭ꯔꯤꯁꯅꯀꯨꯃꯥꯔꯅ ꯉꯔꯥꯡ ꯖꯤꯔꯤꯕꯥꯝꯗ ꯌꯨꯅꯤꯠ ꯃꯥꯔꯆ ꯁꯔꯗꯥꯔ 150 ꯄꯗꯌꯥꯇ꯭ꯔꯥ ꯂꯝꯊꯥꯕꯒꯤ ꯊꯧꯔꯝꯒ ꯃꯔꯤ ꯂꯩꯅꯅ ꯐꯣꯡꯗꯣꯛꯈ꯭ꯔꯦ꯫ ꯑꯦꯗꯤꯇꯔ ꯂꯣꯌꯥ ꯂꯥꯛꯄꯕꯨ ꯐꯥꯅꯕ ꯍꯣꯠꯅꯔꯝꯕ ꯃꯤꯑꯣꯏꯁꯤꯡ ꯐꯥꯗꯨꯅ ꯆꯩꯔꯥꯛ ꯄꯤꯒꯗꯕꯅꯤ ꯍꯥꯏꯅ ꯑꯦꯝꯖꯨ ꯑꯃꯗꯤ EJMꯅ ꯐꯣꯡꯗꯣꯛꯈ꯭ꯔꯦ꯫ ꯏꯝꯐꯥꯜꯗ ꯅꯨꯃꯤꯠ ꯈꯨꯗꯤꯡꯒꯤ ꯐꯣꯡꯕ ꯄꯥꯎꯆꯦ ꯅꯍꯥꯔꯣꯜ ꯊꯧꯗꯥꯡꯒꯤ ꯑꯦꯗꯤꯇꯔ ꯑꯣꯏꯅ ꯊꯧ ꯄꯨꯔꯤꯕ ꯈꯣꯏꯔꯣꯝ ꯂꯣꯌꯥ ꯂꯥꯛꯄꯕꯨ ꯈꯨꯠꯂꯥꯏ ꯄꯥꯏꯕ ꯁꯛꯈꯪꯗꯕꯁꯤꯡꯅ ꯐꯥꯅꯕ ꯍꯣꯠꯅꯔꯝꯕ ꯊꯧꯑꯣꯡ ꯑꯗꯨꯕꯨ All Manipur Working Journalist Union, ꯑꯦꯝꯖꯨ ꯑꯃꯁꯨꯡ ꯑꯦꯗꯤꯇꯔ ꯒꯤꯜꯗ ꯃꯅꯤꯄꯨꯔ, EJMꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯑꯦꯝꯖꯨ ꯑꯃꯁꯨꯡ EJMꯅ ꯄꯨꯟꯅ ꯈꯨꯠꯌꯦꯛ ꯄꯤꯗꯨꯅ ꯄ꯭ꯔꯦꯁꯇ ꯊꯥꯗꯣꯔꯛꯈꯤꯕ ꯆꯦꯔꯣꯜ ꯑꯃꯅ ꯍꯥꯏ, ꯄꯥꯎꯆꯦꯒꯤ ꯂꯝꯗ ꯃꯊꯧ ꯇꯧꯔꯤꯕ ꯖꯔꯅꯦꯂꯤꯁ ꯑꯃꯕꯨ ꯐꯥꯅꯕ ꯍꯣꯠꯅꯔꯝꯕ ꯊꯧꯑꯣꯡ ꯑꯁꯤ ꯐ꯭ꯔꯤꯗꯝ ꯑꯣꯐ ꯄ꯭ꯔꯦꯁ, ꯁꯦꯐꯇꯤ ꯑꯃꯁꯨꯡ ꯁꯦꯀ꯭ꯌꯨꯔꯤꯇꯤꯗ ꯑꯇꯝꯅꯅ ꯁꯤꯡꯅꯔꯛꯄ ꯊꯧꯑꯣꯡ ꯑꯃꯅꯤ꯫ ꯗꯦꯃꯣꯀ꯭ꯔꯦꯇꯤꯛꯀꯤ ꯑꯣꯏꯕ ꯈꯨꯟꯅꯥꯏ ꯑꯁꯤꯗ ꯀꯔꯤꯒꯨꯝꯕ ꯐꯤꯚꯝ ꯃꯇꯝ ꯑꯃꯠꯇꯗ ꯃꯦꯗꯤꯌꯥꯒꯤ ꯂꯝꯗ ꯊꯕꯛ ꯇꯧꯔꯤꯕ ꯃꯤꯑꯣꯏꯁꯤꯡꯒꯤ ꯃꯊꯛꯇ ꯍꯤꯡꯁꯥꯒꯤ ꯑꯣꯏꯕ ꯊꯕꯛ ꯊꯧꯑꯣꯡꯁꯤꯡ ꯆꯠꯊꯔꯣꯏꯗꯕꯅꯤ꯫ ꯑꯦꯗꯤꯇꯔ ꯈꯣꯏꯔꯣꯝ ꯂꯣꯌꯥ ꯂꯥꯛꯄꯕꯨ ꯈꯨꯠꯂꯥꯏ ꯄꯥꯏꯗꯨꯅ ꯐꯥꯅꯕ ꯍꯣꯠꯅꯔꯝꯕ ꯃꯤꯑꯣꯏꯁꯤꯡ ꯑꯊꯨꯕ ꯃꯇꯝꯗ ꯀꯟꯁꯔꯟ ꯑꯣꯊꯣꯔꯤꯇꯤꯅ ꯐꯥꯗꯨꯅ ꯏꯟꯚꯦꯁꯇꯤꯒꯦꯁꯟ ꯆꯠꯊꯗꯨꯅ ꯃꯔꯥꯜꯒꯤ ꯃꯇꯨꯡ ꯏꯟꯅ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯅꯁꯨ ꯇꯛꯁꯤꯜꯂꯛꯄꯒ ꯂꯣꯏꯅꯅ ꯏ-ꯄꯥꯎꯒꯤ ꯂꯝꯗ ꯊꯕꯛ ꯇꯧꯔꯤꯕ ꯃꯤꯑꯣꯏꯁꯤꯡꯒꯤꯗꯃꯛ ꯑꯦꯝꯖꯨ ꯑꯃꯗꯤ EJMꯅ ꯑꯃꯠꯇ ꯑꯣꯏꯅ ꯂꯦꯞꯀꯅꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯗꯦꯜꯂꯤ ꯕ꯭ꯂꯥꯁꯇ ꯆꯦꯟꯅꯕ ꯗꯥꯛꯇꯔ ꯎꯃꯔꯒꯤ ꯃꯌꯨꯝ ꯁꯦꯀ꯭ꯌꯨꯔꯤꯇꯤ ꯐꯣꯔꯁꯅ ꯊꯨꯒꯥꯏꯈ꯭ꯔꯦ꯫ ꯗꯦꯜꯂꯤꯒꯤ ꯔꯦꯗ ꯐꯣꯔꯠ ꯃꯅꯥꯛꯇ ꯀꯥꯔ ꯕꯣꯝ ꯄꯣꯈꯥꯏꯍꯟꯈꯤꯕ ꯗꯥꯛꯇꯔ ꯎꯃꯔ ꯃꯍꯃꯗꯀꯤ ꯀꯥꯁꯃꯤꯔꯗ ꯂꯩꯕ ꯃꯌꯨꯝ ꯁꯦꯀ꯭ꯌꯨꯔꯤꯇꯤ ꯐꯣꯔꯁꯦꯁꯅ ꯊꯨꯒꯥꯏꯈ꯭ꯔꯦ꯫ ꯁꯦꯀ꯭ꯌꯨꯔꯤꯇꯤ ꯐꯣꯔꯁꯦꯁꯅ ꯉꯔꯥꯡ ꯑꯌꯨꯛ ꯑꯉꯟꯕꯗ ꯁꯥꯎꯊ ꯀꯥꯁꯃꯤꯔꯒꯤ ꯄꯨꯜꯋꯥꯃꯥ ꯗꯤꯁꯇ꯭ꯔꯤꯛ ꯃꯅꯨꯡ ꯆꯟꯕ ꯁ꯭ꯀꯨꯜ ꯚꯤꯂꯦꯖꯇ ꯂꯩꯕ ꯗꯥꯛꯇꯔ ꯎꯃꯔꯒꯤ ꯃꯌꯨꯝ ꯑꯗꯨ IED ꯁꯤꯖꯤꯟꯅꯗꯨꯅ ꯊꯨꯒꯥꯏꯈꯤꯕꯅꯤ꯫ ꯃꯤꯂꯤꯇꯦꯟꯠꯁꯤꯡꯗ ꯑꯈꯟꯅꯕ ꯄꯥꯎꯖꯦꯜ ꯄꯤꯕ ꯑꯣꯏꯅ IED ꯁꯤꯖꯤꯟꯅꯔꯒ ꯌꯨꯝ ꯑꯗꯨ ꯑꯃꯥꯡ ꯑꯇꯥ ꯊꯣꯛꯍꯟꯈꯤꯕꯅꯤ ꯍꯥꯏꯅ ꯄꯨꯂꯤꯁꯀꯤ ꯁꯣꯔꯁ ꯑꯃꯅ ꯐꯣꯡꯗꯣꯔꯛꯂꯤ꯫ ꯁꯦꯀ꯭ꯌꯨꯔꯤꯇꯤ ꯐꯣꯔꯁꯦꯁꯅ ꯉꯔꯥꯡ ꯑꯌꯨꯛ ꯑꯉꯟꯕꯗ ꯂꯥꯛꯂꯒ ꯏꯃꯨꯡꯗ ꯂꯩꯕ ꯃꯤꯑꯣꯏꯁꯤꯡ ꯊꯣꯛꯍꯟꯈ꯭ꯔꯕ ꯃꯇꯨꯡꯗ IED ꯄꯣꯈꯥꯏꯍꯟꯗꯨꯅ ꯌꯨꯝ ꯑꯗꯨ ꯑꯃꯥꯡ ꯑꯇꯥ ꯊꯣꯛꯍꯟꯈꯤꯕꯅꯤ ꯍꯥꯏꯔꯤ꯫ ꯖꯟ ꯖꯤꯕꯟ ꯃꯤꯁꯟꯒꯤ ꯁꯦꯟꯐꯝ ꯂꯥꯟꯅ ꯁꯤꯖꯤꯟꯅꯈꯤꯕꯒꯤ ꯁꯦꯅꯥꯄꯇꯤꯗ ꯃꯤꯌꯥꯝꯅ ꯈꯣꯡꯖꯪ ꯆꯪꯁꯤꯟꯈ꯭ꯔꯦ꯫ ꯁꯦꯅꯥꯄꯇꯤ ꯗꯤꯁꯇ꯭ꯔꯤꯛꯇ ꯖꯟ ꯖꯤꯕꯟ ꯃꯤꯁꯟ ꯑꯃꯁꯨꯡ ꯅ꯭ꯌꯨ ꯗꯦꯕꯂꯞꯃꯦꯟꯠ ꯕꯦꯡꯛ ꯐꯥꯏꯅꯥꯟꯁ ꯄ꯭ꯔꯣꯖꯦꯛꯀꯤ ꯃꯈꯥꯗ ꯊꯥꯗꯔꯛꯄ ꯁꯦꯟꯐꯝꯁꯤꯡ ꯂꯥꯟꯅ ꯁꯤꯖꯤꯟꯅꯕꯒꯤ ꯃꯥꯌꯣꯛꯇ ꯉꯔꯥꯡ ꯗꯤꯁꯇ꯭ꯔꯤꯛ ꯑꯁꯤꯒꯤ ꯃꯤꯌꯥꯝꯅ ꯈꯣꯡꯖꯪ ꯆꯪꯁꯤꯟꯈ꯭ꯔꯦ꯫ ꯄ꯭ꯔꯣꯖꯦꯛꯁꯤꯡ ꯑꯁꯤꯒꯤ ꯃꯈꯥꯗ ꯊꯥꯗꯔꯛꯈꯤꯕ ꯌꯥꯝꯂꯕ ꯂꯨꯄꯥ ꯀꯔꯣꯔ ꯀꯌꯥꯒꯤ ꯁꯦꯟꯐꯝ ꯃꯔꯝ ꯆꯥꯗꯅ ꯁꯤꯖꯤꯟꯅꯈꯤꯕ ꯌꯥꯅꯤꯡꯗꯦ꯫ ꯁꯦꯟꯖꯥ ꯊꯨꯝꯖꯥ ꯇꯧꯔꯤꯕ ꯃꯤꯑꯣꯏꯁꯤꯡꯒꯤ ꯃꯊꯛꯇ ꯂꯩꯉꯥꯛꯀꯤ ꯃꯔꯤ ꯂꯩꯅꯕ ꯑꯣꯊꯣꯔꯤꯇꯤꯅ ꯊꯤꯖꯤꯟꯕꯒꯤ ꯊꯕꯛ ꯄꯥꯏꯈꯠꯀꯗꯕꯅꯤ꯫ ꯂꯣꯏꯅꯅ ꯍꯨꯔꯥꯟ ꯂꯅꯥꯏꯒꯤ ꯊꯕꯛ ꯇꯧꯔꯤꯕ ꯑꯁꯤꯗ ꯆꯦꯟꯅꯕ ꯃꯤꯑꯣꯏꯁꯤꯡ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯅꯁꯨ ꯗꯥꯕꯤ ꯇꯧꯈꯤ꯫ ꯆꯩꯔꯥꯎ ꯆꯤꯡꯗ ꯐꯤꯠ 40 ꯋꯥꯡꯕ ꯁꯂꯥꯏ ꯇꯔꯦꯠꯀꯤ ꯐꯤꯔꯥꯜ ꯌꯨꯡꯈ꯭ꯔꯦ꯫ ꯏꯝꯐꯥꯜꯒꯤ ꯊꯥꯡꯃꯩꯕꯟꯗ ꯂꯩꯕ ꯆꯩꯔꯥꯎ ꯆꯤꯡꯗ ꯑꯇꯤꯡꯀꯣꯛ ꯃꯔꯨ ꯁꯤꯗꯕꯒꯤ ꯃꯁꯥꯏꯀꯣꯜꯗ ꯄꯗꯃ ꯁ꯭ꯔꯤ ꯑꯦꯟ ꯀꯨꯟꯖꯔꯥꯅꯤ ꯗꯦꯕꯤ, ꯀꯃꯥꯟꯗꯦꯟꯠ CRPF ꯂꯥꯡꯖꯤꯡꯅ ꯂꯨꯆꯤꯡꯕ ꯃꯤꯍꯨꯠ ꯀꯥꯡꯕꯨ ꯑꯃꯅ ꯐꯤꯠ 40 ꯋꯥꯡꯕ ꯁꯂꯥꯏ ꯇꯔꯦꯠꯀꯤ ꯐꯤꯔꯥꯜ ꯌꯨꯡꯗꯨꯅ ꯐꯤꯔꯥꯜ ꯑꯁꯤꯕꯨ ꯏꯀꯥꯏ ꯈꯨꯝꯅꯕ ꯎꯠꯈ꯭ꯔꯦ꯫ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMDWOꯅ ꯐꯣꯡꯗꯣꯛꯈ꯭ꯔꯦ꯫ ꯍꯧꯈꯤꯕ ꯅꯕꯦꯝꯕꯔ 12 ꯌꯨꯝꯁꯀꯩꯁ ꯅꯨꯃꯤꯠꯇ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯂꯤꯇꯥꯟ ꯀꯨꯀꯤ ꯈꯨꯜꯗ ꯄꯥꯡꯒꯜ ꯅꯍꯥ ꯕꯥꯏꯛ ꯊꯧꯗꯨꯅ ꯆꯠꯈꯤꯕ ꯃꯤꯑꯣꯏ 32ꯗ ꯈꯨꯠ ꯊꯥꯈꯤꯕ ꯊꯧꯗꯣꯛ ꯑꯗꯨꯕꯨ ꯃꯅꯤꯄꯨꯔ ꯃꯤꯇꯩ ꯄꯥꯡꯒꯜ ꯋꯦꯜꯐꯤꯌꯔ ꯑꯣꯔꯒꯅꯥꯏꯖꯦꯁꯟ, MMDWOꯅ ꯌꯥꯝꯅ ꯀꯟꯅ ꯀꯟꯗꯦꯝ ꯇꯧꯏ꯫ ꯂꯣꯏꯅꯅ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMDWO ꯍꯦꯗꯀ꯭ꯋꯥꯔꯇꯔꯒꯤ ꯖꯦꯅꯔꯦꯜ ꯁꯦꯀ꯭ꯔꯦꯇꯔꯤ ꯐꯤꯔꯣꯖ ꯈꯥꯟ ꯁꯪꯒꯣꯝ ꯁꯨꯝꯕꯝꯅ ꯈꯨꯠꯌꯦꯛ ꯄꯤꯗꯨꯅ ꯄ꯭ꯔꯦꯁꯇ ꯊꯥꯗꯣꯔꯛꯈꯤꯕ ꯆꯦꯔꯣꯜ ꯑꯁꯤꯅ ꯍꯥꯏꯔꯤ꯫ ꯆꯦꯔꯣꯜ ꯑꯁꯤꯅ ꯍꯥꯏ, ꯄꯥꯡꯒꯜ ꯅꯍꯥꯁꯤꯡ ꯑꯗꯨꯅ ꯑꯔꯥꯟꯕ ꯊꯧꯑꯣꯡ ꯀꯌꯥ ꯆꯠꯊꯔꯝꯂꯕꯁꯨ, ꯃꯈꯣꯏꯒꯤ ꯑꯍꯜ ꯂꯃꯟꯁꯤꯡ ꯑꯃꯗꯤ ꯄꯥꯡꯒꯜꯒꯤ CSOꯁꯤꯡꯗ ꯄꯥꯎ ꯐꯥꯎꯕꯤꯔꯛꯂꯕ ꯑꯃꯗꯤ ꯂꯣꯒꯤ ꯑꯣꯏꯕ ꯆꯩꯔꯥꯛ ꯄꯤꯅꯕ ꯃꯅꯥꯛ ꯅꯛꯄ ꯄꯨꯂꯤꯁ ꯁ꯭ꯇꯦꯁꯟꯗ ꯄꯤꯔꯛꯂꯕꯗꯤ ꯌꯥꯝꯅ ꯂꯩꯕꯥꯛ ꯃꯆꯥ ꯇꯥꯕ ꯊꯧꯑꯣꯡ ꯑꯣꯏꯔꯝꯒꯅꯤ꯫ ꯂꯣꯕꯨ ꯈꯨꯠꯇ ꯄꯥꯏꯗꯨꯅ ꯃꯣꯕ ꯀꯜꯆꯔ ꯇꯧꯗꯨꯅ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMDWOꯅ ꯂꯧꯗꯕ ꯉꯝꯗꯦ ꯍꯥꯏꯔꯤ꯫ ꯇꯔꯀꯤꯒꯤ ꯀꯥꯔꯒꯣ ꯄ꯭ꯂꯦꯟ ꯑꯃ ꯀꯥꯏꯕꯗ ꯃꯤꯂꯤꯇꯔꯤ ꯄꯔꯁꯅꯦꯜ 20 ꯂꯩꯈꯤꯗ꯭ꯔꯦ꯫ ꯑꯖꯥꯔꯕꯩꯖꯥꯟ ꯑꯃꯗꯤ ꯖꯣꯌꯥꯏꯒꯤ ꯉꯝꯈꯩ ꯃꯅꯥꯛꯇ ꯇꯔꯀꯤꯒꯤ C-130 military cargo plane ꯑꯃ ꯀꯥꯏꯕꯗ ꯃꯗꯨꯗ ꯇꯣꯡꯂꯛꯄ ꯃꯤꯂꯤꯇꯔꯤ ꯄꯔꯁꯅꯦꯜ 20 ꯁꯤꯈ꯭ꯔꯦ ꯍꯥꯏꯅ ꯇꯔꯀꯤꯒꯤ ꯗꯤꯐꯦꯟꯁ ꯃꯤꯅꯤꯁꯇ꯭ꯔꯤꯅ ꯐꯣꯡꯗꯣꯛꯈ꯭ꯔꯦ꯫ ꯑꯖꯔꯕꯩꯖꯥꯟꯒꯤ ꯇꯔꯀꯤ ꯇꯝꯅ ꯄꯥꯏꯔꯛꯈꯤꯕ ꯀꯥꯔꯒꯣ ꯄ꯭ꯂꯦꯟ ꯑꯗꯨ ꯃꯇꯧ ꯀꯔꯝꯅ ꯀꯥꯏꯈꯤꯕꯅꯣ ꯍꯥꯏꯕꯗꯨ ꯍꯧꯖꯤꯛꯃꯛꯀꯤ ꯑꯣꯏꯅꯗꯤ ꯆꯞ ꯆꯥꯅ ꯈꯪꯕ ꯉꯝꯗꯕꯒ ꯂꯣꯏꯅꯅ ꯊꯤꯕ ꯑꯃꯁꯨꯡ ꯃꯤ ꯀꯟꯕꯒꯤ ꯊꯕꯛ ꯀꯟꯅ ꯆꯠꯊꯔꯤ ꯍꯥꯏꯔꯤ꯫ ꯅꯣꯔꯊ ꯏꯁ꯭ꯠ ꯔꯤꯖꯟꯗ ꯗ꯭ꯔꯒ ꯇ꯭ꯔꯥꯐꯤꯀꯤꯡ ꯃꯄꯨꯡ ꯐꯥꯅ ꯂꯥꯛꯁꯤꯟꯅꯕꯒꯤ ꯃꯇꯥꯡꯗ ꯔꯤꯖꯅꯦꯜ ꯀꯟꯐꯔꯦꯟꯁ ꯄꯥꯡꯊꯣꯛꯈ꯭ꯔꯦ꯫ ꯅꯣꯔꯊ ꯏꯁ꯭ꯠ ꯔꯤꯖꯟꯗ ꯗ꯭ꯔꯒ ꯇ꯭ꯔꯥꯐꯤꯀꯤꯡ ꯑꯃꯁꯨꯡ ꯅꯤꯁꯥꯒꯤ ꯄꯣꯠꯂꯝꯁꯤꯡ ꯃꯄꯨꯡ ꯐꯥꯅ ꯂꯥꯛꯁꯤꯟꯅꯕꯒꯤ ꯄꯥꯟꯗꯝꯗ ꯅꯥꯒꯥꯂꯦꯟꯗꯒꯤ ꯗꯤꯃꯥꯄꯨꯔ ꯃꯌꯥꯗ ꯂꯩꯕ ꯆꯨꯃꯧꯀꯦꯗꯤꯃꯥꯒꯤ ꯄꯨꯂꯤꯁ ꯀꯝꯄ꯭ꯂꯦꯛꯁꯇ ꯅꯣꯔꯊ ꯏꯁ꯭ꯠ ꯁ꯭ꯇꯦꯠ 7, ꯁꯤꯛꯀꯤꯝ ꯑꯃꯁꯨꯡ ꯋꯦꯁ꯭ꯠ ꯕꯦꯡꯒꯣꯜ ꯑꯦꯟꯇꯤ ꯅꯥꯔꯀꯣꯇꯤꯛ ꯇꯥꯁ꯭ꯛ ꯐꯣꯔꯁꯀꯤ ꯍꯦꯗꯁꯤꯡꯒꯤ ꯑꯣꯏꯕ ꯔꯤꯖꯅꯦꯜ ꯀꯟꯐꯔꯦꯟꯁ ꯑꯃ ꯉꯔꯥꯡ ꯄꯥꯡꯊꯣꯛꯈ꯭ꯔꯦ ꯍꯥꯏꯔꯤ꯫ ꯀꯛꯆꯤꯡꯗ ꯑꯐ꯭ꯔꯤꯀꯥꯟ ꯁ꯭ꯋꯥꯏꯟ ꯐꯤꯚꯔ ꯁꯟꯗꯣꯔꯛꯄꯗꯒꯤ ꯗꯤꯁꯇ꯭ꯔꯤꯛ ꯃꯦꯖꯤꯁꯇ꯭ꯔꯦꯠꯅ ꯖꯒꯥꯁꯤꯡ ꯑꯗꯨꯗ ꯏꯟꯐꯦꯛꯁꯟ ꯑꯃꯁꯨꯡ ꯁꯔꯚꯤꯂꯦꯟꯁ ꯖꯣꯟ ꯂꯥꯎꯊꯣꯛꯈ꯭ꯔꯦ꯫ Directorate of Veterinary and Animal Husbandry Service, Government of Manipurꯅ ꯊꯣꯛꯈꯤꯕ ꯑꯣꯔꯗꯔ ꯑꯃꯁꯨꯡ ꯗꯤꯁꯇ꯭ꯔꯤꯛ ꯃꯦꯖꯤꯁꯇ꯭ꯔꯦꯠꯅ ꯈꯪꯍꯜꯂꯛꯄꯒꯤ ꯃꯇꯨꯡ ꯏꯟꯅ, ꯀꯛꯆꯤꯡ ꯇꯨꯔꯦꯜ ꯋꯥꯡꯃ ꯕꯣꯔꯠ ꯅꯝꯕꯔ 5ꯇ M ꯔꯃꯥꯅꯟꯗꯒꯤ ꯑꯣꯛ ꯐꯥꯔꯝ ꯑꯃꯁꯨꯡ ꯃꯣꯏꯔꯥꯡꯊꯦꯝ ꯂꯩꯀꯥꯏ ꯈꯝꯂꯥꯡꯕ ꯄꯔꯦꯡ ꯋꯥꯔꯗ ꯅꯝꯕꯔ 6ꯇ ꯂꯩꯕ M Varun Kumar ꯁꯤꯡꯍꯒꯤ ꯑꯣꯛꯀꯤ ꯐꯥꯔꯝꯗ ꯅꯧꯅ ꯑꯐ꯭ꯔꯤꯀꯥꯟ ꯁ꯭ꯋꯥꯏꯟ ꯐꯤꯚꯔ ꯁꯟꯗꯣꯔꯛꯂꯦ꯫ ꯃꯔꯝ ꯑꯗꯨꯅ ꯍꯥꯏꯔꯤꯕ ꯏꯄꯤꯁꯦꯟꯇꯔ ꯑꯁꯤꯒꯤ ꯑꯀꯣꯏꯕ ꯀꯤꯂꯣꯃꯤꯇꯔ 1ꯒꯤ ꯑꯦꯔꯤꯌꯥꯗ ꯏꯟꯐꯦꯛꯇꯦꯗ ꯖꯣꯟ ꯑꯗꯨꯒ ꯀꯤꯂꯣꯃꯤꯇꯔ 10ꯒꯤ ꯑꯀꯣꯏꯕ ꯑꯦꯔꯤꯌꯥꯗꯅ ꯁꯔꯚꯤꯂꯦꯟꯁ ꯖꯣꯟ ꯍꯥꯏꯅ ꯂꯥꯎꯊꯣꯛꯇꯨꯅ ꯖꯒꯥꯁꯤꯡ ꯑꯁꯤꯗ ꯁꯥ ꯄꯨꯊꯣꯛ ꯄꯨꯁꯤꯟ ꯇꯧꯕꯗ ꯑꯊꯤꯡꯕ ꯊꯝꯂꯦ ꯍꯥꯏꯅ ꯀꯛꯆꯤꯡ ꯗꯤꯁꯇ꯭ꯔꯤꯛ ꯃꯦꯖꯤꯁꯇ꯭ꯔꯦꯠ DCꯅ ꯔꯣꯍꯤꯠ ꯑꯅꯟꯅ ꯑꯣꯔꯗꯔ ꯏꯁꯨ ꯇꯧꯈ꯭ꯔꯦ꯫ ꯎꯈ꯭ꯔꯨꯜꯒꯤ ꯃꯨꯂꯥꯝ ꯍꯤꯜꯗ ꯑꯦꯀꯔ 35ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯅ ꯃꯨꯂꯥꯟ ꯍꯤꯜ ꯔꯤꯖꯟꯒꯤ ꯑꯦꯀꯔ 35ꯒꯤ ꯂꯝꯗ ꯊꯥꯔꯝꯕ ꯄꯣꯄꯤ ꯄꯥꯝꯕꯤꯁꯤꯡ ꯉꯔꯥꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯄꯨꯂꯤꯁꯀꯤ ꯄꯥꯎ ꯑꯁꯤꯅ ꯍꯥꯏ, ꯃꯐꯝ ꯑꯁꯤꯗ ꯄꯣꯄꯤ ꯄꯥꯝꯕꯤꯁꯤꯡ ꯊꯥꯔꯦ ꯍꯥꯏꯕꯒꯤ ꯑꯀꯛꯅꯕ ꯄꯥꯎ ꯐꯪꯕꯗꯒꯤ ꯐꯣꯔꯦꯁ ꯗꯤꯄꯥꯔꯠꯃꯦꯟꯠ ꯑꯃꯗꯤ ꯁꯦꯀ꯭ꯌꯨꯔꯤꯇꯤ ꯐꯣꯔꯁꯀ ꯈꯨꯠꯁꯝꯅꯗꯨꯅ ꯉꯔꯥꯡ ꯄꯣꯄꯤ ꯄꯥꯝꯕꯤꯁꯤꯡ ꯑꯗꯨ ꯌꯥꯟꯊꯠꯇꯨꯅ ꯃꯥꯡꯍꯟꯈꯤꯕꯅꯤ꯫ ꯄꯣꯄꯤ ꯄꯥꯝꯕꯤ ꯊꯥꯔꯤꯕ ꯃꯐꯝ ꯑꯗꯨꯗ ꯈꯥꯡꯄꯣꯛꯁꯪ ꯑꯍꯨꯝ ꯑꯃꯁꯨ ꯂꯩꯔꯝꯈꯤ, ꯃꯗꯨꯁꯨ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯑꯃꯔꯣꯝꯗ, ꯍꯧꯈꯤꯕ ꯅꯕꯦꯝꯕꯔ 12ꯗꯁꯨ ꯀꯥꯡꯄꯣꯛꯄꯤ ꯗꯤꯁꯇ꯭ꯔꯤꯛꯀꯤ ꯀꯥꯡꯆꯨꯞ ꯄꯨꯂꯤꯁ ꯁ꯭ꯇꯦꯁꯟꯒꯤ ꯃꯅꯨꯡ ꯆꯟꯅ ꯊꯣꯡꯂꯥꯟ ꯑꯀꯨꯠꯄ ꯑꯃꯗꯤ ꯁꯣꯡꯖꯥꯡ ꯍꯤꯜꯁ ꯔꯦꯟꯖꯀꯤ ꯁꯔꯨꯛꯇ ꯑꯦꯀꯔ 56ꯇ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯃꯐꯝ ꯑꯗꯨꯗ ꯆꯪꯁꯤꯟꯗꯨꯅ ꯌꯥꯟꯊꯠꯇꯨꯅ ꯃꯥꯡꯍꯟꯈꯤꯕꯁꯨ ꯂꯩꯔꯤꯕꯅꯤ꯫ ꯂꯣꯏꯅꯅ ꯄꯣꯄꯤ ꯊꯥꯔꯤꯕ ꯃꯐꯝ ꯑꯗꯨꯗ ꯐꯥꯔꯝ ꯍꯥꯎꯁ 19 ꯁꯥꯗꯨꯅ ꯂꯩꯔꯝꯕ, ꯐꯔꯇꯤꯂꯥꯏꯖꯔ ꯕꯦꯒ 10, ꯊꯨꯝ ꯕꯣꯔꯥ ꯃꯥꯄꯟꯁꯨ ꯂꯩꯔꯝꯕꯗꯒꯤ ꯃꯥꯡꯍꯟ ꯇꯥꯛꯍꯟꯕꯒꯤ ꯊꯕꯛꯁꯨ ꯆꯠꯊꯈ꯭ꯔꯕꯅꯤ꯫ ꯚꯥꯔꯠꯀꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯒꯤ ꯃꯄꯣꯛ ꯅꯨꯃꯤꯠ ꯅꯣꯕꯦꯝꯕꯔ 14, ꯆꯤꯜꯗ꯭ꯔꯦꯟ ꯗꯦꯒꯤ ꯊꯧꯔꯝ ꯉꯔꯥꯡ ꯄꯥꯛ ꯁꯟꯅ ꯄꯥꯡꯊꯣꯛꯈ꯭ꯔꯦ꯫ ꯚꯥꯔꯠꯀꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯒꯤ ꯃꯄꯣꯛ ꯀꯨꯝꯑꯣꯟ ꯅꯣꯕꯦꯝꯕꯔ 14 ꯑꯁꯤꯕꯨ ꯑꯉꯥꯡꯒꯤ ꯅꯨꯃꯤꯠ ꯆꯤꯜꯗ꯭ꯔꯦꯟ ꯗꯦꯒꯤ ꯊꯧꯔꯝ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯅ ꯁꯤꯟꯗꯨꯅ ꯉꯔꯥꯡ ꯀꯣꯡꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯗꯨꯗ CLPꯒꯤ ꯂꯤꯗꯔ ꯑꯣꯀ꯭ꯔꯝ ꯏꯕꯣꯕꯤ, MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ ꯑꯃꯗꯤ ꯑꯣꯐꯤꯁꯥꯔ ꯕꯤꯌꯔꯔꯁꯤꯡ ꯑꯃꯗꯤ ꯁꯦꯕꯥ ꯗꯂꯅꯆꯤꯡꯕꯅ ꯖꯋꯥꯍꯔꯂꯥꯜ ꯅꯦꯍꯔꯨꯒꯤ ꯃꯤꯇꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝꯒ ꯃꯔꯤ ꯂꯩꯅꯅ CLPꯒꯤ ꯂꯤꯗꯔ ꯑꯣꯀ꯭ꯔꯝ ꯏꯕꯣꯕꯤꯅ ꯐꯣꯡꯗꯣꯛꯈꯤꯕꯗ, ꯃꯅꯤꯡꯇꯝꯕ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯒꯤ ꯏꯟꯗꯤꯌꯥꯒꯤ ꯃꯣꯗꯔꯟ ꯑꯥꯔꯀꯤꯇꯦꯛ ꯑꯃꯅꯤ ꯍꯥꯏꯅ ꯁꯤꯡꯊꯥꯅꯔꯤꯕꯅꯤ꯫ ꯃꯍꯥꯛꯅ ꯄꯥꯝꯖꯕ ꯑꯃ ꯍꯥꯏꯔꯒꯗꯤ ꯄꯤꯛꯂꯤꯕ ꯑꯉꯥꯡꯁꯤꯡ ꯅꯨꯡꯁꯤꯕ, ꯂꯨꯅ ꯆꯥꯟꯅ ꯇꯧꯕ ꯑꯁꯤꯅꯤ꯫ ꯄꯤꯛꯂꯤꯕ ꯑꯉꯥꯡꯁꯤꯡ ꯅꯣꯡꯃꯗꯤ ꯇꯨꯡꯒꯤ ꯌꯨꯝꯕꯤ ꯑꯃꯃꯝ ꯑꯣꯏꯔꯛꯀꯗꯧꯔꯤꯕꯅꯤ꯫ ꯑꯉꯥꯡꯁꯤꯡ ꯑꯁꯤꯒꯤ ꯑꯣꯏꯕ ꯆꯞ ꯆꯥꯕ ꯔꯥꯏꯠ ꯐꯪꯍꯟꯒꯗꯕꯅꯤ꯫ ꯁꯦꯜ ꯌꯥꯎꯗꯅ ꯁꯨꯡꯁꯣꯏ ꯁꯣꯏꯗꯅ ꯑꯉꯥꯡꯁꯤꯡꯕꯨ ꯂꯥꯏꯔꯤꯛ ꯇꯝꯍꯟꯒꯗꯕꯅꯤ ꯍꯥꯏꯅ ꯑꯣ ꯏꯕꯣꯕꯤꯅ ꯃꯈꯥ ꯇꯥꯅ ꯐꯣꯡꯗꯣꯛꯈꯤ꯫